ꯃꯍꯥꯛꯀꯤ ꯍꯨꯀꯨꯝ ꯏꯟꯗꯕ ꯃꯤꯁꯤꯡꯒꯤꯗꯃꯛꯇ ꯑꯜꯂꯥꯍ ꯇꯕꯥꯔꯛ ꯋ ꯇꯥꯂꯥꯅ ꯖꯦꯜ ꯊꯝꯃꯤ꯫ ꯑꯜꯂꯥꯍꯅ ꯁꯦꯟꯇ꯭ꯔꯦꯜ ꯖꯦꯜ ꯉꯥꯛꯇꯅꯤ ꯑꯜꯂꯥꯍꯅ ꯊꯝꯃꯤꯕ ꯖꯦꯜꯁꯦ꯫ ꯁꯦꯟꯇ꯭ꯔꯦꯜ ꯖꯦꯜ ꯑꯜꯂꯥꯍꯅ ꯊꯝꯃꯦꯕ ꯍꯥꯏꯕ ꯏꯟꯗꯕꯁꯤꯡꯒꯤ, ꯍꯨꯀꯨꯝ ꯏꯟꯗꯕ ꯀꯥꯡꯕꯨꯁꯤꯡꯒꯤ꯫ ꯑꯜꯂꯥꯍꯅ ꯁꯦꯝꯗꯣꯛꯂꯤꯕ ꯃꯤꯑꯣꯏꯕ ꯈꯨꯗꯤꯡꯃꯛꯁꯦ ꯃꯈꯣꯏꯁꯤꯒꯤ ꯆꯩꯔꯥꯛ ꯄꯤꯅꯕꯒꯤ, ꯍꯥꯏꯕ ꯏꯟꯗꯕ ꯃꯤꯑꯣꯏꯁꯤꯡꯗꯨꯒꯤ ꯆꯩꯔꯥꯛ ꯄꯤꯅꯅꯕ, ꯗꯟꯗꯤ ꯄꯤꯅꯅꯕ ꯑꯜꯂꯥꯍꯅ ꯖꯦꯜ ꯊꯝꯃꯤ꯫ ꯍꯥꯏꯕ ꯏꯟꯕ ꯀꯥꯡꯕꯨꯁꯤꯡꯗꯨꯒꯤꯅ ꯄ꯭ꯔꯥꯏꯖ ꯄꯤꯅꯅꯕ, ꯏꯅꯥꯝ ꯄꯤꯅꯅꯕ, ꯃꯈꯣꯏꯒꯤ ꯄ꯭ꯔꯣꯄꯔꯇꯤ, ꯁꯅꯥꯒꯤ, ꯂꯨꯄꯥꯒꯤ, ꯂꯧꯒꯤ, ꯍꯤꯡꯒꯣꯜꯒꯤ, ꯍꯩꯀꯣꯜꯒꯤ, ꯂꯩꯀꯣꯜꯒꯤ, ꯅꯤꯌꯥꯃꯠ, ꯔꯤꯖꯛ, ꯈꯨꯗꯣꯜ, ꯒꯤꯐ ꯌꯥꯝꯅ ꯄꯤꯔꯤ ꯑꯜꯂꯥꯍꯅ ꯍꯥꯏꯕ ꯏꯟꯕꯁꯤꯡꯒꯤꯁꯨ꯫ ꯍꯥꯏꯕ ꯏꯟꯕꯁꯤꯡꯒꯤ ꯄꯤꯔꯤꯕ ꯈꯨꯗꯣꯜ ꯑꯗꯨꯒꯤꯅ ꯖꯟꯅꯠ ꯀꯧꯏ꯫ ꯍꯥꯏꯕ ꯏꯟꯗꯕꯁꯤꯡꯒꯤ ꯊꯝꯃꯤꯕ ꯖꯦꯜ ꯑꯗꯨꯒꯤ ꯃꯃꯤꯡꯅ ꯗꯣꯖꯛ ꯀꯧꯏ꯫ ꯍꯥꯏꯕ ꯏꯟꯗꯕꯁꯤꯡꯒꯤꯅ ꯗꯣꯖꯛ, ꯍꯥꯏꯕ ꯏꯟꯕꯁꯤꯡꯒꯤꯅ ꯖꯟꯅꯠ꯫ ꯍꯥꯏꯕ ꯏꯟꯗꯕꯁꯤꯡꯒꯤꯗꯃꯛꯇ ꯑꯜꯂꯥꯍꯅ ꯆꯩꯔꯥꯛ ꯄꯤꯅꯅꯕꯒꯤꯗꯃꯛꯇ ꯊꯝꯃꯤꯕ ꯖꯦꯜꯁꯦ, ꯗꯣꯖꯛꯁꯤ, ꯗꯔꯖꯥꯠ, ꯗꯣꯖꯛꯀꯤ ꯗꯔꯖꯥꯠ ꯃꯔꯣꯜꯁꯤ ꯇꯔꯦꯠꯅꯤ꯫ ꯀꯨꯔꯥꯟ ꯄꯥꯛꯇ ꯃꯗꯨꯕꯨ ꯑꯜꯂꯥꯍꯅ ꯑꯁꯨꯝꯅ ꯍꯥꯏꯕꯤꯔꯤ, "لها سبعة أبواب، لها سبعة أبواب"꯫ ꯊꯪ꯫ ꯗꯣꯖꯛꯀꯤ ꯗꯔꯖꯥꯠ ꯈꯨꯗꯤꯡꯃꯛꯀꯤ ꯊꯣꯡ ꯇꯔꯦꯠ ꯂꯩꯌꯦꯕ꯫ ꯗꯣꯖꯛꯀꯤ ꯊꯣꯡ ꯇꯔꯦꯠ ꯂꯩ꯫ ꯊꯣꯡ ꯑꯁꯤ ꯃꯔꯣꯜ ꯑꯃꯃꯝꯒꯤ ꯊꯣꯡꯅꯤ꯫ "لكل باب منهم جزء مقسوم"꯫ ꯊꯣꯡ ꯈꯨꯗꯤꯡꯃꯛꯀꯤ ꯑꯜꯂꯥꯍꯅ ꯖꯨꯖ ꯑꯃꯃꯝ, ꯍꯤꯁꯥ ꯑꯃꯃꯝ ꯈꯥꯏꯗꯣꯛꯑꯒ ꯑꯜꯂꯥꯍꯅ ꯊꯝꯈ꯭ꯔꯕꯅꯦꯕ꯫ ꯗꯣꯖꯛꯀꯤ ꯍꯤꯁꯥ ꯑꯃꯃꯝ, ꯄꯥꯔꯠ ꯑꯃꯃꯝ, ꯁꯔꯨꯛ ꯑꯃꯃꯝ, ꯖꯨꯖ ꯑꯃꯃꯝ ꯈꯥꯏꯗꯣꯛꯑꯒ ꯑꯜꯂꯥꯍꯅ ꯇꯛꯁꯤꯝ ꯇꯧꯔꯒ ꯑꯜꯂꯥꯍꯅ ꯊꯝꯈ꯭ꯔꯦ, ꯈꯥꯏꯗꯣꯛꯑꯒ ꯊꯝꯈ꯭ꯔꯦꯕ꯫ ꯍꯥꯏꯔꯤꯕ ꯗꯣꯖꯛ ꯑꯁꯤ ꯃꯔꯣꯟ ꯇꯔꯦꯠꯅꯤ ꯍꯥꯏꯕꯅꯤ꯫ ꯗꯣꯖꯛꯀꯤ ꯃꯔꯣꯟ ꯇꯔꯦꯠꯅꯤ, ꯃꯁꯤ ꯀꯨꯔꯥꯟꯅ ꯍꯥꯏꯕꯅꯤ꯫ ꯗꯣꯖꯛꯀꯤ ꯃꯔꯣꯟ ꯇꯔꯦꯠꯁꯤꯗ ꯍꯥꯏꯕ ꯏꯟꯗꯕꯁꯤꯡ ꯑꯜꯂꯥꯍꯅ ꯊꯝꯒꯅꯤ꯫ ꯑꯍꯥꯟꯕ ꯗꯣꯖꯛꯀꯤ ꯃꯔꯣꯟꯗꯤ ꯍꯥꯋꯤꯌꯥ ꯀꯧꯏ꯫ ꯗꯣꯖꯛꯀꯤ ꯑꯔꯣꯏꯕ ꯃꯔꯣꯟꯁꯤ ꯍꯥꯋꯤꯌꯥ ꯀꯧꯋꯦꯕ꯫ ꯌꯥꯝꯅ ꯂꯨꯕ ꯀꯣꯝ, ꯍꯥꯋꯤꯌꯥ ꯍꯥꯏꯁꯦ꯫ ꯑꯆꯥꯛꯄ ꯃꯩ ꯉꯥꯛꯇꯅ ꯀ꯭ꯔꯤꯛ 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 ꯏꯟꯅꯔꯒ ꯂꯩꯕ ꯌꯥꯝꯅ ꯂꯨꯈ꯭ꯔꯕ ꯀꯣꯝꯅꯤ ꯍꯥꯋꯤꯌꯥ꯫ ꯍꯥꯋꯤꯌꯥ ꯍꯥꯏꯔꯤꯁꯤ ꯈ꯭ꯋꯥꯏꯒꯤ ꯂꯥꯁꯀꯤ ꯃꯔꯣꯟ ꯇꯔꯦꯠꯇꯨꯅꯤ꯫ ꯀꯌꯥꯝ ꯂꯨꯏ ꯗꯣꯖꯛ ꯍꯥꯏꯁꯦ? ꯖꯟꯅꯠ ꯍꯥꯏꯁꯤꯅ ꯑꯋꯥꯡꯕ ꯃꯐꯝꯗ ꯂꯩꯕ, ꯗꯣꯖꯛ ꯍꯥꯏꯕꯁꯤꯅ ꯃꯅꯨꯡꯗ ꯂꯨꯅ ꯂꯩꯕ, ꯑꯅꯦꯝꯕꯗ ꯂꯩꯈꯤꯕ꯫ ꯗꯣꯖꯛꯁꯤ ꯀꯌꯥꯝ ꯂꯨꯕꯒꯦ ꯍꯥꯏ ꯃꯇꯝꯗ ꯍꯗꯤꯁ ꯁꯔꯤꯐꯇ ꯂꯥꯛꯏ꯫ ꯍꯗꯤꯁꯇ ꯀꯔꯤꯅ ꯂꯥꯛꯏ ꯍꯥꯏ ꯃꯇꯝꯗ, ꯗꯣꯖꯛꯀꯤ ꯃꯄꯥꯟ ꯊꯪꯕ ꯁꯔꯨꯛꯁꯤꯗꯒꯤ, ꯃꯊꯛ ꯊꯪꯕ ꯁꯔꯨꯛꯁꯤꯗꯒꯤ ꯀꯅꯥꯒꯨꯝꯕ ꯃꯤꯑꯣꯏ ꯑꯃꯅ ꯗꯣꯖꯛꯀꯤ ꯃꯄꯥꯟ ꯊꯪꯕ ꯁꯔꯨꯛꯁꯤꯗꯒꯤ ꯂꯪꯊꯕ ꯅꯨꯡ ꯑꯃ ꯂꯪꯊꯕ ꯃꯇꯝꯗ, ꯗꯣꯖꯛꯀꯤ ꯈ꯭ꯋꯥꯏꯒꯤ ꯑꯔꯣꯏꯕ ꯍꯥꯋꯤꯌꯥ ꯍꯥꯏꯔꯤꯕ ꯃꯔꯣꯟ ꯇꯔꯦꯠꯀꯤ ꯑꯔꯣꯏꯕ ꯂꯥꯁꯁꯦ, ꯃꯁꯤ ꯌꯧꯕ ꯃꯇꯝꯗ ꯆꯍꯤ 70 ꯆꯪꯒꯅꯤ, 70 ꯁꯥꯜ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯈꯣꯟꯖꯦꯜ ꯑꯃ ꯇꯥꯈꯤ, ꯑꯈꯥꯛꯄ, ꯑꯀꯟꯕ, ꯌꯥꯝꯅ ꯌꯥꯛꯄ ꯈꯣꯟꯖꯦꯜ ꯑꯃ ꯑꯜꯂꯥꯍꯒꯤ ꯔꯁꯨꯜꯅ ꯇꯥꯏ꯫ ꯖꯤꯕ꯭ꯔꯥꯏꯜ ꯑꯂꯩꯍꯤ ꯁꯂꯥꯝꯗ ꯍꯪꯉꯤ, "ꯖꯤꯕ꯭ꯔꯥꯏꯜ, ꯀꯔꯤꯅꯣ ꯍꯧꯖꯤꯛ ꯇꯥꯈ꯭ꯔꯤꯕ ꯈꯣꯟꯖꯦꯜꯁꯦ?" ꯖꯤꯕ꯭ꯔꯥꯏꯜ ꯑꯂꯩꯍꯤ ꯁꯂꯥꯇꯨ ꯋꯁꯂꯥꯝꯅ ꯄꯥꯎꯈꯨꯝ ꯄꯤ, "ꯌꯥ ꯔꯁꯨꯂꯜꯂꯥꯍ, ꯗꯣꯖꯛꯀꯤ ꯃꯄꯥꯟꯗꯒꯤ, ꯃꯃꯥꯏꯗꯒꯤ ꯅꯨꯡ ꯑꯃ ꯊꯥꯊꯈꯤꯕꯅꯤ꯫ ꯆꯍꯤ 70 ꯁꯨꯔꯦ, ꯍꯧꯖꯤꯛ ꯈꯛꯇ ꯇꯥꯔꯤꯃꯤ, ꯍꯧꯖꯤꯛ ꯈꯛꯇ ꯇꯥꯔꯤꯃꯤ꯫ ꯑꯗꯨꯒꯤ ꯈꯣꯟꯖꯦꯜꯅꯤ, ꯑꯈꯥꯛꯄ, ꯑꯌꯥꯛꯄ ꯈꯣꯟꯖꯦꯜꯁꯤ" ꯍꯥꯏꯅ ꯍꯥꯏ꯫ ꯗꯣꯖꯛꯁꯦ ꯆꯍꯤ 70 ꯆꯪꯒꯗꯕ, ꯃꯈꯥꯁꯤ ꯌꯧꯕ ꯀꯥꯟꯗ ꯀꯌꯥꯝ ꯌꯥꯝꯅ ꯂꯨꯔꯝꯃꯅꯤ ꯌꯦꯡꯉꯨ꯫ ꯈ꯭ꯋꯥꯏꯒꯤ ꯑꯔꯨꯕ ꯃꯐꯝꯗꯨꯗ ꯀꯅꯥ ꯊꯝꯒꯅꯤ? ꯑꯜꯂꯥꯍ ꯇꯕꯥꯔꯛ ꯋ ꯇꯥꯂꯥꯅ ꯃꯨꯅꯥꯐꯤꯛ ꯊꯝꯒꯅꯤ, ꯃꯨꯅꯥꯐꯤꯛ꯫ ꯃꯨꯅꯥꯐꯤꯛ꯫ ꯑꯩꯈꯣꯏꯒꯤ ꯁꯤꯗ ꯃꯨꯅꯥꯐꯤꯛ, ꯑꯩꯈꯣꯏꯉꯣꯟꯗ ꯐꯪꯉꯤꯕ ꯃꯨꯅꯥꯐꯤꯛ ꯍꯥꯏꯕ ꯒꯨꯟꯁꯦ ꯑꯩꯈꯣꯏ ꯃꯤꯑꯣꯏꯕꯁꯤꯡꯗ ꯌꯥꯝꯅ ꯇꯣꯏꯅ ꯊꯣꯛꯀꯟꯕ, ꯌꯥꯝꯅ ꯇꯣꯏꯅ ꯐꯪꯒꯟꯕ꯫ ꯑꯥꯂꯤꯝꯗꯁꯨ ꯐꯪꯕ, ꯍꯥꯖꯤꯗꯁꯨ ꯐꯪꯕ, ꯍꯥꯐꯤꯖꯗꯁꯨ ꯐꯪꯕ, ꯃꯨꯟꯁꯤꯗꯁꯨ, ꯀꯥꯔꯤꯗꯁꯨ ꯐꯪꯕ, ꯑꯥꯂꯤꯝ ꯎꯂꯃꯥꯗꯁꯨ ꯐꯪꯕ, ꯖꯃꯥꯠ ꯋꯥꯂꯥꯗꯁꯨ ꯐꯪꯕ, ꯀꯔꯤꯝꯇ ꯈꯥꯏꯗꯦ ꯁꯤꯗ꯫ ꯃꯨꯅꯥꯐꯤꯛꯁꯤ ꯑꯌꯥꯝꯕ ꯐꯪꯖꯤꯜꯂꯛꯑꯕ ꯑꯩꯈꯣꯏ ꯈꯨꯗꯤꯡꯃꯛꯇ, ꯃꯨꯅꯥꯐꯤꯛꯀꯤ ꯒꯨꯟꯁꯤ꯫ ꯁꯤꯗ ꯑꯥꯂꯤꯝ ꯎꯂꯃꯥ, ꯍꯥꯖꯤ, ꯃꯨꯟꯁꯤ ꯀꯔꯤ ꯑꯃ ꯈꯥꯏꯗꯦ, ꯖꯃꯥꯠ ꯋꯥꯂꯥ ꯀꯔꯤ ꯑꯃ ꯈꯥꯏꯕ ꯂꯩꯕ ꯅꯠꯇꯦ꯫ ꯃꯨꯅꯥꯐꯤꯛꯁꯤ ꯌꯥꯝ ꯇꯣꯏꯅ ꯐꯪꯒꯠꯂꯛꯏ꯫ ꯑꯜꯂꯥꯍꯗ ꯅꯤꯖꯒꯗꯕꯅꯤ, "ꯑꯜꯂꯥꯍ, ꯑꯩꯈꯣꯏꯒꯤ ꯊꯃꯣꯏꯗ ꯃꯨꯅꯥꯐꯤꯛꯀꯤ ꯒꯨꯟꯁꯤ ꯆꯦꯜꯍꯟꯕꯤꯒꯅꯨꯀꯣ, ꯑꯩꯈꯣꯏꯒꯤ ꯃꯅꯨꯡꯗ ꯌꯥꯎꯍꯟꯕꯤꯒꯅꯨꯀꯣ" ꯍꯥꯏꯅ꯫ ꯃꯨꯅꯥꯐꯤꯛꯁꯤ ꯀꯥꯏꯗ ꯂꯩꯒꯅꯤ? ꯗꯣꯖꯛꯀꯤ ꯈ꯭ꯋꯥꯏꯗꯒꯤ ꯑꯔꯣꯏꯕ ꯇꯕꯀꯥ ꯃꯈꯥꯗ ꯂꯩꯒꯅꯦꯕ꯫ ꯑꯜꯂꯥꯍꯅ ꯍꯥꯏꯕꯅꯤꯗ ꯃꯁꯤ, ꯑꯩꯈꯣꯏꯅ ꯍꯦꯛꯇ ꯍꯥꯏꯖꯤꯜꯂꯨꯕ ꯌꯥꯕ ꯅꯠꯇꯦ꯫ ꯑꯜꯂꯥꯍꯅ ꯀꯨꯔꯥꯟ ꯄꯥꯛꯇ ꯍꯥꯏꯕꯅꯦꯕ, "إن المنافقين في الدرك الأسفل من النار" ꯍꯥꯏꯅ꯫ ꯇꯁꯦꯡꯅꯃꯛ ꯃꯨꯅꯥꯐꯤꯛ ꯑꯁꯦ ꯗꯣꯖꯛꯀꯤ ꯑꯔꯣꯏꯕ ꯇꯕꯀꯥꯗꯨꯗ ꯂꯩꯒꯅꯤ, ꯃꯈꯥꯗꯨꯗ, ꯈ꯭ꯋꯥꯏꯒꯤ ꯃꯈꯥꯗ ꯂꯩꯒꯅꯦꯕ, ꯍꯥꯋꯤꯌꯥꯗ ꯂꯩꯒꯅꯦꯕ ꯃꯨꯅꯥꯐꯤꯛꯁꯤꯡꯁꯦ꯫ ꯃꯨꯅꯥꯐꯤꯛꯀꯤ ꯑꯂꯥꯃꯠ, ꯃꯨꯅꯥꯐꯤꯛ ꯑꯩꯈꯣꯏ ꯈꯨꯗꯤꯡꯃꯛꯇ ꯐꯪꯉꯤ ꯍꯥꯏꯕꯒꯤ ꯃꯔꯝꯗꯤ ꯀꯔꯤꯒꯤꯅꯣ ꯍꯥꯏꯕ ꯃꯇꯝꯗ, ꯃꯨꯅꯥꯐꯤꯛꯁꯤ ꯑꯩꯈꯣꯏ ꯈꯨꯗꯤꯡꯃꯛꯇ ꯂꯣꯏꯅ ꯌꯥꯎꯔꯤ꯫ ꯑꯗꯣ ꯑꯜꯂꯥꯍꯗ ꯀꯟꯕꯤꯅꯅꯕ ꯅꯤꯒꯗꯕꯅꯦꯕ ꯑꯩꯈꯣꯏ ꯈꯨꯗꯤꯡꯃꯛ꯫ ꯑꯩꯈꯣꯏ ꯈꯨꯗꯤꯡꯃꯛ ꯍꯥꯏꯖꯒꯗꯕꯅꯤ, ꯅꯤꯖꯒꯗꯕꯅꯤ꯫ ꯀꯔꯤꯅꯣ ꯃꯨꯅꯥꯐꯤꯛꯀꯤ ꯑꯂꯥꯃꯠꯇꯤ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, "إذا وعد أخلف"꯫ ꯑꯩꯈꯣꯏꯅ ꯀꯅꯥꯒꯨꯝꯕ ꯑꯃꯒ ꯋꯥꯗꯥ ꯇꯧꯅꯔꯕꯗꯤ, ꯍꯣꯔꯦꯟ ꯄꯤꯒꯦ, ꯍꯌꯦꯡ ꯄꯤꯒꯦ, 10ꯅꯤ ꯃꯇꯨꯡꯗ ꯄꯤꯒꯦ, 20ꯅꯤꯗ ꯄꯤꯒꯦ ꯍꯥꯏꯅ ꯋꯥꯗꯥ ꯇꯧꯅꯕꯁꯦ ꯊꯥꯖꯅꯔꯤꯃꯦꯕ, ꯁꯤ ꯊꯥꯖꯅꯔꯤꯕꯅꯦꯕ꯫ ꯃꯤꯕꯨ ꯊꯥꯖꯍꯜꯂꯤꯕꯅꯦꯕ ꯋꯥꯗꯥ ꯇꯧꯁꯤꯜꯂꯤꯁꯤ꯫ "ꯑꯦ, ꯍꯌꯦꯡ ꯁꯣꯏꯔꯣꯏ, ꯍꯪꯆꯤꯠ ꯁꯣꯏꯔꯣꯏ" ꯍꯥꯏꯕꯁꯤ ꯊꯥꯖꯔꯤꯃꯤ꯫ ꯃꯤꯗꯨꯗꯤ ꯊꯥꯖꯔꯒ ꯑꯩꯉꯣꯟꯗ ꯑꯥꯁꯥ ꯇꯧꯈ꯭ꯔꯃꯦꯕ ꯃꯥꯗꯤ꯫ "ꯑꯦ, ꯑꯩꯒꯤ ꯄꯩꯁꯥꯗꯣ ꯍꯌꯦꯡ ꯇꯥꯡ 1ꯗ ꯄꯤꯅꯤ ꯍꯥꯏꯔꯤ, ꯇꯥꯡ 5ꯗ ꯄꯤꯅꯤ ꯍꯥꯏꯔꯤ"꯫ ꯑꯗꯨꯅ ꯃꯔꯝ ꯑꯣꯏꯔꯒ ꯇꯥꯡ 1ꯗ ꯄꯤꯒꯗꯕꯅꯤꯅ, ꯇꯥꯡ 5ꯗ ꯄꯤꯒꯗꯕꯅꯤꯅ, ꯇꯥꯡ 10ꯗ ꯄꯤꯒꯅꯤ ꯍꯥꯏꯕꯅꯤꯅ, ꯑꯗꯨꯐꯥꯎ ꯃꯃꯥꯡꯗ ꯑꯩ ꯅꯪꯅꯅꯕ ꯅꯪꯉꯣꯟꯗ ꯄꯤꯁꯤꯜꯂꯛꯀꯦ, ꯇꯥꯡ 10ꯗ ꯑꯩ ꯄꯤꯔꯛꯀꯦ, ꯅꯪ ꯑꯩꯉꯣꯟꯗ ꯄꯣꯠ ꯑꯃ ꯄꯤꯌꯣꯅ꯫ ꯑꯩꯅꯁꯨ ꯑꯃꯨꯛꯀ ꯃꯊꯪ ꯑꯃꯨꯛꯀ ꯍꯥꯏꯅꯔꯨꯔꯤꯃꯦꯕ꯫ ꯃꯤꯗꯨꯅ ꯑꯩꯉꯣꯟꯗ ꯇꯥꯡ 10ꯗ ꯄꯤꯅꯤꯅ ꯑꯩꯉꯣꯟꯗ ꯋꯥꯗꯥ ꯇꯧꯔꯛꯑꯃꯤꯅ, ꯑꯩꯅꯁꯨ ꯑꯃꯨꯛꯀ ꯊꯥꯖꯗꯅ ꯑꯃꯨꯛꯀ ꯑꯇꯣꯞꯄ ꯑꯃꯗ ꯑꯃꯨꯛꯀ ꯄꯣꯠ ꯑꯃ ꯑꯃꯨꯛꯀ ꯍꯥꯏꯅꯔꯨꯔꯤꯃꯤ, ꯊꯕꯛ ꯑꯃ ꯑꯃꯨꯛꯀ ꯍꯥꯏꯖꯤꯜꯂꯨꯔꯤꯃꯦꯕ꯫ "ꯇꯥꯡ 10ꯗ ꯑꯩꯒꯤꯗꯨ ꯐꯪꯒꯅꯤꯍꯦ, ꯑꯗꯨꯅ ꯅꯪꯒꯤꯗꯨ ꯇꯥꯡ 10 ꯅꯪꯅꯅꯕ ꯑꯩ ꯄꯤꯒꯦ, ꯄꯣꯠꯇꯣ ꯑꯩꯉꯣꯟꯗ ꯄꯤꯔꯛꯑꯣ" ꯍꯥꯏꯅ ꯑꯃꯨꯛꯀ ꯑꯃꯅꯁꯨ ꯑꯃꯨꯛꯀ ꯍꯥꯏꯖꯤꯟꯅꯔꯨꯏ꯫ ꯁꯨꯃꯥꯏꯅ ꯃꯤꯁꯤ ꯊꯥꯖ ꯊꯥꯖꯅꯍꯜꯂꯒ ꯃꯊꯪ, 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 ꯃꯊꯪ ꯑꯇꯣꯞꯄ ꯑꯃꯗ ꯑꯃꯗ ꯋꯥꯗꯥꯁꯤ ꯇꯧꯁꯤꯟꯅꯔꯤꯃꯦꯕ꯫ ꯑꯗꯨꯒ ꯋꯥꯗꯥꯁꯤ ꯈꯤꯂꯥꯐ ꯑꯣꯏꯔꯤꯃꯤꯗꯣ꯫ ꯍꯥꯏꯈꯤꯕ ꯋꯥ ꯉꯥꯛꯄ ꯅꯠꯇꯦꯗꯣ꯫ ꯖꯨꯕꯥꯟ ꯍꯥꯏꯕ ꯄꯣꯠꯁꯤꯗꯒꯤ ꯗꯣꯖꯛ ꯇꯥꯗꯣꯔꯤꯃꯤ꯫ ꯖꯨꯕꯥꯟ ꯍꯥꯏꯕ ꯋꯥꯍꯩꯁꯤꯗꯒꯤ, ꯆꯤꯟꯗꯒꯤ ꯗꯣꯖꯛꯇ ꯇꯥꯒꯗꯣꯔꯤꯃꯤ꯫ ꯆꯤꯟꯗꯒꯤꯅꯤ ꯖꯟꯅꯠ ꯆꯠꯇꯧꯔꯤꯁꯤ꯫ ꯆꯤꯟꯗꯒꯤ ꯖꯟꯅꯠ ꯆꯠꯇꯧꯔꯤꯃꯤ, ꯆꯤꯟꯗꯒꯤ ꯗꯣꯖꯛ ꯇꯥꯗꯣꯔꯤꯃꯦꯕ꯫ ꯗꯣꯖꯛꯇ ꯇꯥꯒꯗꯕ ꯆꯤꯟꯁꯤꯅ ꯍꯦꯛꯇ ꯇꯧꯕꯥ ꯇꯤꯂꯥ ꯇꯧꯔꯒ ꯍꯦꯛꯇ ꯑꯜꯂꯥꯍꯗ ꯀꯂꯤꯃꯥ ꯁꯣꯜꯂꯒ ꯏꯃꯥꯟ ꯄꯨꯔꯛꯑꯗꯤ ꯍꯦꯛꯇ ꯖꯟꯅꯠ ꯆꯠꯂꯦ꯫ ꯆꯤꯟꯗꯒꯤ ꯖꯟꯅꯠ ꯆꯠꯂꯕ? ꯆꯠꯂꯦ꯫ ꯖꯟꯅꯠꯇ ꯆꯠꯀꯗꯕ ꯆꯤꯟꯁꯤꯅ ꯏꯃꯥꯟ ꯄꯨꯔꯛꯂꯒ ꯍꯦꯛꯇ ꯐꯠꯇꯕ ꯈꯨꯗꯤꯡꯃꯛꯇꯒꯤ ꯇꯧꯕꯥ ꯇꯧꯔꯒ ꯖꯟꯅꯠꯇ ꯆꯪꯒꯅꯦꯅ ꯂꯩꯔꯝꯃꯤꯕ ꯆꯤꯟꯁꯤꯅ ꯍꯦꯛꯇ ꯐꯩꯔꯦꯡ ꯇꯨꯔꯦꯡ ꯍꯦꯛꯇ ꯉꯥꯡꯉꯨꯔꯕ, ꯍꯦꯛꯇ ꯃꯤꯋꯥ ꯉꯥꯡꯉꯨꯔꯕ, ꯒꯤꯕꯠ ꯇꯧꯔꯨꯔꯕ, ꯍꯦꯛꯇ ꯋꯥꯗꯥ ꯈꯤꯂꯥꯐ ꯇꯧꯔꯕ, ꯍꯦꯛꯇ ꯖꯨꯕꯥꯟ ꯉꯥꯛꯇ꯭ꯔꯕ, ꯍꯦꯛꯇ ꯖꯨꯠ ꯃꯨꯠ ꯇꯧꯔꯕ, ꯆꯤꯟꯁꯤꯅ ꯑꯃꯨꯛꯀ ꯍꯦꯛꯇ ꯗꯣꯖꯛꯇ ꯇꯥꯍꯜꯂꯦ꯫ ꯆꯤꯟꯗꯒꯤ ꯖꯟꯅꯠ ꯆꯠꯍꯟꯕ ꯉꯝꯃꯤ, ꯆꯤꯟꯗꯒꯤ ꯗꯣꯖꯛ ꯇꯥꯍꯟꯕ ꯉꯝꯃꯤ꯫ ꯑꯩꯈꯣꯏ ꯃꯤꯑꯣꯏꯕꯒꯤ ꯖꯟꯅꯠ ꯗꯣꯖꯛꯁꯦ ꯆꯤꯟꯁꯤ ꯌꯥꯝꯅ ꯃꯔꯨ ꯑꯣꯏꯕꯅꯤ꯫ ꯆꯤꯟ ꯌꯥꯝꯅ ꯍꯦꯐꯥꯖꯠ ꯇꯧꯒꯗꯕꯅꯦꯕ꯫ ꯑꯗꯨ ꯋꯥꯗꯥ ꯈꯤꯂꯥꯐ ꯇꯧꯏ ꯆꯤꯟꯁꯤꯅ꯫ ꯑꯗꯣ ꯑꯜꯂꯥꯍꯒꯤ ꯔꯁꯨꯜꯅ ꯀꯔꯤ ꯍꯥꯏꯔꯝꯃꯤ? "إذا وعد أخلف"꯫ ꯋꯥꯗꯥ ꯇꯧꯔꯒ ꯈꯤꯂꯥꯐ ꯇꯧꯕꯁꯦ ꯃꯨꯅꯥꯐꯤꯛꯀꯤ ꯑꯂꯥꯃꯠꯅꯦ꯫ "إذا حدث كذب"꯫ ꯋꯥꯍꯩ ꯋꯥꯍꯩ ꯈꯨꯗꯤꯡꯒꯤ, ꯋꯥꯔꯤ ꯁꯥꯟꯅꯕ ꯈꯨꯗꯤꯡꯒꯤ, ꯋꯥꯍꯩ ꯋꯥꯍꯩ ꯈꯨꯗꯤꯡꯒꯤꯅꯦ ꯑꯀꯥꯝꯄꯦꯠ ꯉꯥꯡꯕ, ꯒꯥꯂꯤ ꯒꯂꯣꯁ ꯄꯤꯕ, ꯑꯀꯥꯝꯄꯦꯠ ꯉꯥꯡꯕ ꯂꯩꯗꯅ, ꯋꯥꯍꯩ ꯈꯨꯗꯤꯡꯒꯤ, ꯋꯥꯍꯩ ꯈꯨꯗꯤꯡꯒꯤ ꯑꯩꯈꯣꯏꯅ ꯑꯀꯥꯝꯄꯦꯠ ꯉꯥꯡꯅꯔꯤꯁꯦ, ꯑꯩꯈꯣꯏꯅꯗꯤ ꯀꯩꯁꯨ ꯑꯣꯏꯅ ꯈꯟꯗꯕ, ꯑꯩꯈꯣꯏꯒꯤ ꯆꯤꯟꯗꯒꯤ ꯉꯥꯡꯊꯣꯛꯈ꯭ꯔꯤꯕ ꯋꯥꯍꯩꯁꯦ ꯑꯩꯈꯣꯏꯅꯗꯤ ꯀꯩꯁꯨ ꯃꯔꯨ ꯑꯣꯏꯕ ꯅꯠꯇꯦꯍꯦ, ꯀꯩꯁꯨ ꯑꯊꯤꯕ ꯋꯥ ꯅꯠꯇꯦ ꯀꯥꯏꯅ ꯈꯟꯕ, ꯆꯠꯅꯕꯤ ꯑꯣꯏꯅ ꯑꯩꯈꯣꯏꯅ ꯋꯥꯍꯩ ꯈꯨꯗꯤꯡꯒꯤ ꯉꯥꯡꯅꯔꯤꯗꯅ, ꯉꯥꯡꯅꯩꯕ ꯑꯩꯈꯣꯏꯅ꯫ ꯋꯥꯍꯩ ꯈꯨꯗꯤꯡꯒꯤ ꯆꯤꯟ ꯊꯤꯕ꯫ ꯈꯟꯖꯤꯜꯂꯨꯔꯒꯗꯤ ꯃꯁꯤ ꯑꯀꯥꯝꯄꯦꯠꯀꯤ ꯋꯥꯍꯩꯅꯦ ꯁꯤꯗꯤ ꯈꯪꯉꯤꯕ ꯑꯩꯈꯣꯏꯅ꯫ ꯑꯗꯨꯕꯨ ꯆꯠꯅꯕꯤ ꯑꯣꯏꯅ ꯑꯗꯨꯝ ꯉꯥꯡꯅꯈ꯭ꯔꯤꯕ꯫ ꯋꯥꯍꯩ ꯋꯥꯍꯩ ꯈꯨꯗꯤꯡꯒꯤ ꯃꯆꯤꯟ ꯊꯤꯔꯤꯕ ꯃꯤ, ꯋꯥꯍꯩ ꯋꯥꯍꯩ ꯈꯨꯗꯤꯡꯒꯤ ꯀꯁꯝ ꯆꯥꯔꯤꯕ ꯃꯤ, ꯑꯃꯥꯅꯠ ꯊꯝꯃꯒꯅ ꯃꯤꯒꯤ ꯑꯃꯥꯅꯠꯇ ꯈꯌꯥꯅꯠ ꯇꯧꯔꯤꯕ ꯃꯤ, ꯃꯤꯒꯤ ꯑꯃꯥꯅꯠ ꯊꯝꯃꯝꯕꯁꯦ, ꯉꯥꯏꯍꯥꯛꯇꯪꯒꯤ ꯊꯝꯃꯝꯕ, ꯅꯨꯃꯤꯠ 10ꯅꯤꯒꯤ ꯊꯝꯃꯝꯕ, ꯍꯞꯇꯥ ꯑꯃꯒꯤ ꯊꯝꯃꯝꯕ ꯄꯣꯠꯁꯦ ꯈꯌꯥꯅꯠ ꯇꯧꯕ, ꯑꯩꯅ ꯁꯤꯅꯤꯡꯕ ꯃꯑꯣꯡꯗ ꯁꯤꯖꯤꯟꯅꯕ, ꯑꯩꯅ ꯑꯣꯏꯅꯤꯡꯕ ꯃꯑꯣꯡꯗ ꯑꯣꯏꯕ, ꯍꯪꯉꯛꯑꯒꯅ ꯈꯪꯗꯦ ꯍꯥꯏꯕ, ꯃꯥꯡꯈ꯭ꯔꯦ ꯍꯥꯏꯕ, ꯌꯥꯗ꯭ꯔꯦ ꯍꯥꯏꯕ, ꯀꯥꯏꯈ꯭ꯔꯦ, ꯇꯣꯏꯈ꯭ꯔꯦ ꯍꯥꯏꯕ, ꯃꯤꯒꯤ ꯃꯄꯣꯠ ꯃꯆꯩꯁꯦ ꯃꯁꯥꯒꯤꯒꯨꯝ ꯁꯤꯖꯤꯟꯅꯕ, ꯃꯤꯒꯤ ꯑꯃꯥꯅꯠꯇ ꯈꯌꯥꯅꯠ ꯇꯧꯕ, ꯁꯤꯒꯨꯝꯕꯅꯆꯤꯡꯕ ꯃꯨꯅꯥꯐꯤꯛꯀꯤ ꯑꯂꯥꯃꯠꯁꯦ ꯑꯩꯈꯣꯏ ꯃꯤꯑꯣꯏꯕꯗ ꯌꯥꯝꯅ ꯇꯣꯏꯅ ꯊꯣꯛꯀꯟꯕ, ꯌꯥꯝꯅ ꯇꯣꯏꯅ ꯐꯪꯒꯟꯕ ꯒꯨꯟꯅꯦꯕ꯫ ꯍꯥꯏꯗꯣꯛꯄꯅ ꯑꯃ, ꯇꯧꯊꯣꯔꯛꯄꯅ ꯑꯃ, ꯋꯥꯗꯥ ꯇꯧꯈꯤꯕꯅ, ꯍꯥꯏꯈꯤꯕꯅ ꯑꯃ, ꯇꯧꯊꯣꯔꯛꯄꯅ ꯑꯃ, ꯆꯤꯟꯗꯅ ꯑꯃ, ꯊꯕꯛ ꯑꯣꯏꯅ ꯑꯃ, ꯆꯤꯟꯗꯅ ꯑꯃ, ꯊꯕꯛ ꯑꯣꯏꯅ ꯑꯃ ꯇꯧꯕ, ꯁꯤ ꯃꯨꯅꯥꯐꯤꯛꯀꯤ ꯑꯂꯥꯃꯠꯅꯤ꯫ ꯃꯤꯃꯥꯡꯗꯅ ꯑꯃ, ꯃꯅꯨꯡꯗ ꯆꯪꯁꯤꯟꯈ꯭ꯔꯒꯅ ꯑꯃ, ꯃꯤꯃꯥꯡꯗꯅ ꯑꯃ, ꯃꯌꯥꯝ ꯃꯃꯥꯡꯗꯅ ꯑꯃ, ꯎꯠꯂꯝꯕꯅ ꯑꯃ, ꯃꯅꯨꯡꯗ ꯆꯪꯈ꯭ꯔꯒ ꯃꯊꯟꯇ ꯑꯣꯏꯕ ꯀꯥꯟꯗ ꯇꯧꯊꯣꯔꯛꯄꯅ, ꯇꯧꯕꯅ ꯑꯃ꯫ ꯗꯤꯈꯥꯋꯥ, ꯁꯣ, ꯁꯤ ꯀꯅꯥꯅ ꯇꯧꯏ? ꯃꯨꯅꯥꯐꯤꯛꯅ ꯇꯧꯋꯦꯕ꯫ ꯁꯤ ꯃꯨꯅꯥꯐꯤꯛꯁꯤꯡꯅ ꯇꯧꯋꯦꯕ꯫ ꯃꯤꯅ ꯎꯈꯤꯅꯤꯡꯉꯥꯏ, ꯃꯤꯅ ꯈꯪꯈꯤꯅꯤꯡꯉꯥꯏ, ꯃꯤꯌꯥꯝ ꯃꯃꯥꯡꯗꯅ ꯑꯃ, ꯃꯅꯨꯡꯗꯅ ꯑꯃ, ꯃꯃꯥꯏ ꯑꯅꯤ ꯂꯣꯡꯕ ꯍꯥꯏꯇꯥꯔꯦ, ꯃꯃꯥꯏ ꯑꯅꯤ ꯂꯣꯡꯕ꯫ ꯁꯣꯝꯗ ꯎꯔꯦ ꯁꯣꯝꯒꯤ ꯋꯥ, ꯑꯁꯣꯝꯗ ꯎꯔꯦ ꯑꯁꯣꯝꯒꯤ ꯋꯥ꯫ ꯑꯁꯣꯝꯒꯤꯗꯣ ꯁꯣꯏꯔꯗꯤ, ꯁꯔꯤꯌꯠꯅ ꯍꯥꯏꯔꯤꯁꯤ, ꯏꯁꯂꯥꯝꯅ ꯍꯥꯏꯔꯤꯁꯤ, ꯑꯁꯣꯝꯒꯤꯗꯣ ꯁꯣꯏꯔꯗꯤ ꯅꯪꯒꯤꯗꯣ ꯁꯣꯏ ꯍꯥꯏ ꯇꯧꯒꯅꯨ꯫ ꯑꯗꯨ ꯅꯪꯒꯤꯗꯣ ꯆꯨꯝꯊꯣꯛꯑꯣ, ꯅꯪꯒꯤꯗꯣ ꯑꯣꯟꯅꯩ, ꯁꯤ ꯑꯣꯏꯒꯗꯕꯅꯤ, ꯅꯪꯅ ꯍꯥꯏꯔꯤꯗꯨꯅ ꯁꯤꯅꯤ, ꯅꯪꯅ ꯇꯧꯔꯤꯗꯨꯅ ꯁꯤꯅꯤ, ꯑꯣꯟꯅꯔꯦ ꯅꯪꯒꯤꯁꯦꯅ ꯍꯥꯏꯔꯝꯗꯕꯤꯗꯅꯦ, ꯌꯥꯏ, ꯌꯥꯏ, ꯀꯩꯁꯨ ꯀꯥꯏꯗꯦ, ꯇꯧ ꯍꯥꯏꯔꯝꯕ꯫ ꯑꯁꯣꯝ ꯆꯠꯈ꯭ꯔ ꯀꯥꯟꯗꯅꯅꯦ, ꯃꯥꯅ ꯇꯧꯔꯤꯗꯣ ꯑꯗꯨꯅꯤ, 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 ꯂꯣꯏꯅ ꯍꯨꯟꯕ꯫ ꯑꯁꯣꯝꯗ ꯂꯥꯛꯑꯒꯅ ꯑꯃꯨꯛꯀ ꯁꯣꯝꯒꯤ ꯑꯃꯨꯛꯀ ꯋꯥ ꯉꯥꯡꯉꯝꯕ, ꯁꯣꯝꯒꯤꯁꯦ ꯐꯠꯇ꯭ꯔꯕꯗꯣ ꯐꯠꯇꯦꯅ ꯍꯥꯏꯔꯝꯃꯣꯏꯗꯕ, ꯐꯩ ꯍꯥꯏꯔꯝꯒꯗꯕ, ꯇꯧ ꯍꯥꯏꯔꯝꯒꯗꯕ, ꯃꯃꯥꯡꯗ ꯊꯥꯒꯠꯂꯝꯒꯗꯕ꯫ ꯑꯗꯨꯒ ꯑꯁꯣꯝꯗ ꯂꯥꯛꯈ꯭ꯔꯀꯥꯟꯗꯅ, ꯑꯁꯣꯝꯗ ꯑꯃꯨꯛ ꯆꯠꯄ ꯀꯥꯟꯗꯅ ꯐꯩꯔꯦꯡ ꯇꯨꯔꯦꯡ ꯑꯃꯨꯛꯀ ꯉꯥꯡꯉꯝꯕ꯫ ꯁꯤ ꯀꯔꯤ ꯀꯧꯏ? ꯃꯃꯥꯏ ꯑꯅꯤ ꯂꯣꯡꯕ ꯀꯧꯋꯦꯕ꯫ ꯃꯃꯥꯏ ꯑꯅꯤ ꯂꯣꯡꯕ꯫ ꯁꯤꯒꯨꯝꯕ ꯀꯥꯡꯕꯨꯁꯤꯕꯨ ꯀꯗꯥꯏꯗ ꯊꯝꯒꯅꯤ? ꯍꯥꯎꯌꯥꯗ ꯊꯝꯒꯅꯤ꯫ ꯃꯨꯅꯥꯐꯤꯛꯅꯤ, ꯃꯨꯅꯥꯐꯤꯛ ꯃꯃꯥꯏ ꯑꯅꯤ ꯂꯣꯡꯉꯦ꯫ ꯃꯔꯝ ꯑꯗꯨꯅ ꯃꯈꯣꯏꯁꯦ ꯗꯣꯖꯛꯀꯤ ꯑꯔꯣꯏꯕ ꯇꯕꯀꯥꯗ ꯃꯈꯣꯏ ꯂꯩꯒꯅꯦꯕ, ꯃꯨꯅꯥꯐꯤꯛꯁꯤꯡꯁꯦ꯫ ꯖꯍꯟꯅꯝꯒꯤ ꯃꯈꯜ ꯇꯔꯦꯠꯇꯣ꯫ ꯑꯅꯤꯁꯨꯕꯗꯅ ꯖꯍꯤꯝ ꯀꯧꯏ꯫ ꯖꯍꯤꯝ ꯑꯁꯤꯗ ꯀꯅꯥ ꯂꯩꯒꯅꯤ? ꯏꯁꯥꯏ ꯂꯩꯒꯅꯤ, ꯏꯁꯥꯏ꯫ ꯏꯁꯥꯏꯁꯤꯡ ꯂꯩꯒꯅꯤ꯫ ꯖꯍꯤꯝꯗꯅ꯫ ꯖꯍꯤꯝ ꯑꯁꯤ ꯄꯦꯗ꯭ꯔꯦꯛ ꯄꯦꯗ꯭ꯔꯦꯛ ꯁꯧꯕ ꯃꯈꯩ ꯆꯥꯛꯊꯦꯛꯂꯕ ꯃꯩ ꯍꯥꯏꯕꯅꯤ꯫ ꯏꯁꯥꯏꯁꯤꯡ ꯂꯩꯒꯅꯤ꯫ ꯇꯔꯨꯛꯁꯨꯕ ꯃꯐꯝ, ꯗꯔꯖꯥꯁꯤ, ꯗꯣꯖꯛꯀꯤ ꯇꯔꯨꯛꯁꯨꯕ ꯗꯔꯖꯥꯁꯤ꯫ ꯃꯉꯥꯁꯨꯕ ꯗꯔꯖꯥꯗꯅ ꯌꯍꯨꯗꯤ ꯂꯩꯒꯅꯤ꯫ ꯌꯍꯨꯗꯤ꯫ ꯁꯑꯤꯔ ꯀꯧꯏ꯫ ꯁꯑꯤꯔ ꯂꯩꯒꯅꯦꯕ꯫ ꯌꯍꯨꯗꯤꯁꯤꯡꯁꯤꯗ ꯁꯑꯤꯔ ꯍꯥꯏꯗꯨ ꯂꯩꯒꯅꯤ꯫ ꯁꯀꯔ ꯍꯥꯏꯔꯤꯕ ꯗꯣꯖꯛꯁꯤꯕꯨꯅ ꯃꯩ ꯂꯥꯠꯄ ꯀꯥꯡꯕꯨꯁꯤꯡ, ꯃꯩ ꯂꯥꯠꯄ ꯀꯥꯡꯕꯨꯁꯤꯡ ꯁꯀꯔ ꯍꯥꯏꯔꯤꯕ ꯗꯣꯖꯛꯁꯤꯗ ꯂꯩꯒꯅꯦꯕ꯫ ꯍꯨꯇꯃꯥ ꯍꯥꯏꯔꯤꯁꯤꯗꯅꯅꯦ, ꯀꯅꯥ ꯂꯩꯒꯅꯤ? ꯍꯨꯇꯃꯥꯗꯅ ꯃꯖꯍꯕ ꯂꯩꯇꯕ ꯀꯥꯡꯕꯨꯁꯤꯡ꯫ ꯑꯩꯈꯣꯏꯗꯤ ꯙꯔꯃ ꯂꯩꯇꯦ, ꯑꯩꯈꯣꯏꯗꯤ ꯃꯖꯍꯕ ꯂꯩꯇꯦ, ꯑꯩꯈꯣꯏꯒꯤꯗꯤ ꯍꯥꯏꯔꯤꯕ ꯀꯥꯡꯕꯨꯁꯤꯡ꯫ ꯅꯠꯇ꯭ꯔꯒꯅ ꯁꯥꯕꯤꯏꯟ ꯀꯥꯡꯕꯨꯁꯤꯡ ꯂꯩꯒꯅꯤ꯫ ꯁꯥꯕꯤꯏꯟ ꯍꯥꯏꯔꯤꯁꯤ ꯂꯥ ꯃꯖꯍꯕ, ꯃꯖꯍꯕ ꯂꯩꯇꯕ ꯀꯥꯡꯕꯨ, ꯑꯗꯨꯒ ꯊꯋꯥꯟꯃꯤꯆꯥꯛ ꯂꯥꯠꯄ ꯀꯥꯡꯕꯨ, ꯊꯋꯥꯟꯃꯤꯆꯥꯛꯀꯤ ꯈꯣꯡꯆꯠꯇ ꯌꯦꯡꯉꯒ ꯃꯤꯑꯣꯏꯕꯒꯤ ꯑꯐ ꯐꯠꯇꯕ ꯍꯤꯁꯥꯞ ꯂꯧꯊꯣꯛꯄ ꯂꯩꯌꯦꯕ꯫ ꯊꯋꯥꯟꯃꯤꯆꯥꯛ ꯂꯥꯠꯄ ꯀꯥꯡꯕꯨ, ꯃꯈꯣꯏꯗꯨ ꯁꯥꯕꯤꯏꯟ ꯀꯥꯡꯕꯨꯗꯨ ꯂꯩꯒꯅꯦꯕ꯫ ꯍꯨꯇꯃꯥ ꯍꯥꯏꯔꯤꯁꯦ, ꯍꯨꯇꯃꯥ ꯍꯥꯏꯔꯤꯁꯤꯗ ꯃꯊꯪꯗ ꯀꯅꯥ ꯂꯩꯒꯅꯤ ꯍꯥꯏ ꯃꯇꯝꯗ, ꯃꯨꯁ꯭ꯔꯤꯛ ꯀꯥꯡꯕꯨꯁꯤꯡ ꯂꯩꯒꯅꯤ꯫ ꯃꯨꯁ꯭ꯔꯤꯛ ꯀꯥꯡꯕꯨꯁꯤ ꯀꯗꯥꯏ ꯂꯩꯒꯅꯤ? ꯇꯔꯨꯛꯁꯨꯕ ꯃꯈꯟꯗ ꯂꯩꯒꯅꯤ꯫ ꯇꯔꯨꯛꯁꯨꯕ ꯃꯈꯟꯗ ꯃꯨꯁ꯭ꯔꯤꯛ ꯀꯥꯡꯕꯨ ꯂꯩꯒꯅꯦꯕ꯫ ꯍꯨꯇꯃꯥꯗ ꯁꯥꯕꯤꯏꯟ ꯂꯩꯒꯅꯤ, ꯂꯖꯥ ꯍꯥꯏꯔꯤꯁꯤꯗꯅ ꯃꯨꯁ꯭ꯔꯤꯛ ꯂꯩꯒꯅꯦꯕ꯫ ꯃꯨꯁ꯭ꯔꯤꯛ ꯀꯥꯡꯕꯨ ꯂꯩꯒꯅꯤ꯫ ꯁꯨꯃꯥꯏꯅ ꯗꯣꯖꯛꯀꯤ ꯃꯈꯜ ꯇꯔꯦꯠ, ꯗꯣꯖꯛꯀꯤ ꯃꯈꯜ ꯇꯔꯦꯠ, ꯍꯥꯋꯤꯌꯥꯅꯤ, ꯖꯍꯤꯝꯅꯤ, ꯁꯑꯤꯔꯅꯤ, ꯁꯀꯔꯅꯤ, ꯍꯨꯇꯃꯥꯅꯤ, ꯂꯖꯥꯅꯤ, ꯖꯍꯟꯅꯝꯅꯤ꯫ ꯖꯍꯟꯅꯝꯅꯦꯕ꯫ ꯖꯍꯟꯅꯝ ꯍꯥꯏꯕ ꯑꯔꯣꯏꯕꯒꯤ ꯇꯔꯦꯠ ꯁꯨꯕꯁꯦ, ꯁꯤꯗꯅ ꯀꯅꯥ ꯂꯩꯒꯅꯤ? ꯎꯝꯃꯠꯇꯦ ꯃꯨꯍꯝꯃꯗꯤꯌꯥ ꯂꯩꯒꯅꯤ꯫ ꯎꯝꯃꯠꯇꯦ ꯃꯨꯍꯝꯃꯗꯤꯌꯥ ꯂꯩꯒꯅꯤ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯎꯝꯃꯠ ꯑꯩꯈꯣꯏꯁꯤ ꯂꯩꯒꯅꯤ꯫ ꯍꯖꯔꯠ ꯖꯤꯕ꯭ꯔꯥꯏꯜ ꯑꯂꯩꯍꯤ ꯁꯂꯥꯇꯨ ꯋꯁꯂꯥꯝꯅ ꯑꯜꯂꯥꯍꯒꯤ ꯔꯁꯨꯜꯗ ꯍꯥꯏ, "ꯌꯥ ꯔꯁꯨꯂꯜꯂꯥꯍ, ꯑꯩ ꯖꯟꯅꯠ ꯑꯃꯁꯨꯡ ꯗꯣꯖꯛ ꯀꯣꯏꯔꯣꯏ, ꯗꯣꯖꯛ ꯃꯔꯣꯟ ꯇꯔꯦꯠ ꯀꯣꯏꯔꯣꯏ, ꯌꯦꯡꯉꯣꯏ꯫" ꯑꯜꯂꯥꯍꯒꯤ ꯔꯁꯨꯜꯅ ꯍꯪꯉꯤ, "ꯖꯤꯕ꯭ꯔꯥꯏꯜ, ꯗꯣꯖꯛꯇ ꯀꯔꯤ ꯀꯔꯤꯗꯤ ꯎꯔꯛꯏ, ꯀꯔꯤ ꯀꯔꯤꯗꯤ ꯊꯦꯡꯅꯔꯛꯏ, ꯀꯃꯥꯏꯅ ꯇꯧꯏ ꯍꯥꯏꯌꯨꯗꯅ?" ꯍꯥꯏꯅ꯫ ꯑꯗꯨꯗ ꯖꯤꯕ꯭ꯔꯥꯏꯜ ꯑꯂꯩꯍꯤ ꯁꯂꯥꯇꯨ ꯋꯁꯂꯥꯝꯅ ꯍꯥꯏꯕꯅꯦꯕ, ꯍꯥꯋꯤꯌꯥ ꯍꯥꯏꯔꯤꯕ ꯗꯣꯖꯛꯀꯤ ꯑꯔꯣꯏꯕ ꯇꯔꯦꯠ ꯁꯨꯕꯁꯤꯗ ꯃꯨꯅꯥꯐꯤꯛ ꯂꯩꯒꯅꯤꯌꯦ, ꯑꯗꯨꯒ ꯇꯔꯨꯛꯁꯨꯕꯁꯤꯗꯅ ꯖꯍꯤꯝ ꯑꯁꯤꯗꯅ ꯏꯁꯥꯏ ꯂꯩꯒꯅꯤꯌꯦ꯫ ꯃꯉꯥꯁꯨꯕꯗꯅ ꯁꯏꯔꯗꯅ ꯌꯍꯨꯗꯤ ꯂꯩꯒꯅꯤꯌꯦ꯫ ꯃꯔꯤꯁꯨꯕꯗꯅ ꯁꯀꯔ ꯑꯁꯤꯗꯅ ꯃꯩ ꯂꯥꯠꯄ ꯀꯥꯡꯕꯨꯁꯤꯡ ꯂꯩꯒꯅꯤꯌꯦ꯫ ꯑꯍꯨꯝꯁꯨꯕ ꯃꯈꯟꯗꯅ ꯁꯥꯕꯤꯏꯟ ꯂꯩꯒꯅꯤꯌꯦ꯫ ꯑꯗꯨꯒ ꯑꯅꯤꯁꯨꯕ ꯃꯈꯟꯗꯅ ꯂꯖꯥ ꯍꯥꯏꯔꯤꯁꯤꯗꯅ ꯃꯨꯁ꯭ꯔꯤꯛ ꯂꯩꯒꯅꯤꯌꯦ꯫ ꯑꯅꯤꯁꯨꯕ ꯃꯈꯜꯁꯤꯗꯅ ꯁꯨꯃꯥꯏꯅ ꯁꯨꯝ ꯍꯥꯏꯊꯔꯛꯑꯦ꯫ ꯁꯨꯝ ꯍꯥꯏꯊꯔꯛꯑꯒ ꯑꯍꯥꯟꯕꯒꯤ ꯑꯔꯣꯏꯕꯒꯤ ꯃꯊꯛ ꯊꯪꯕ ꯃꯊꯛꯁꯤ, ꯈ꯭ꯋꯥꯏꯒꯤ ꯃꯊꯛ ꯊꯪꯕ ꯑꯍꯥꯟꯕꯩꯁꯤ, ꯁꯤꯗꯅ ꯀꯔꯤ ꯂꯩꯒꯗꯃꯣ ꯍꯥꯏꯅ ꯍꯪꯕꯗ ꯖꯤꯕ꯭ꯔꯥꯏꯜꯅ ꯈꯨꯝꯗ꯭ꯔꯦꯕ꯫ ꯖꯤꯕ꯭ꯔꯥꯏꯜ ꯈꯨꯝꯃꯨꯅꯦ, ꯍꯥꯏꯌꯨꯅꯦ, ꯅꯪꯅ ꯖꯍꯟꯅꯝꯒꯤ ꯃꯈꯜ ꯇꯔꯦꯠꯀꯤꯗꯤ ꯂꯩꯒꯗꯕ ꯃꯤꯁꯤꯡ ꯒꯨꯅꯥꯍꯒꯥꯔꯁꯤꯡ ꯂꯣꯏꯅ ꯍꯥꯏꯔꯝꯃꯦ, ꯑꯗꯨꯒ ꯇꯔꯦꯠꯁꯨꯕ ꯑꯔꯣꯏꯕꯒꯤ ꯈ꯭ꯋꯥꯏꯒꯤ ꯃꯊꯛ ꯊꯪꯕ ꯑꯍꯥꯟꯕꯁꯤꯒꯤꯅ ꯅꯪꯅ ꯍꯥꯏꯗ꯭ꯔꯤꯁꯤ ꯀꯔꯤꯒꯤꯅꯣ ꯍꯥꯏꯌꯨꯅꯦꯅ ꯍꯥꯏꯕ ꯀꯥꯟꯗ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯍꯥꯏ, "ꯌꯥ ꯔꯁꯨꯂꯜꯂꯥꯍ, ꯅꯍꯥꯛꯀꯤ ꯎꯝꯃꯠꯀꯤ ꯒꯨꯅꯥꯍꯒꯥꯔ ꯀꯥꯡꯕꯨꯁꯤꯡ ꯂꯩꯒꯅꯤ꯫ ꯅꯍꯥꯛꯀꯤ ꯎꯝꯃꯠꯀꯤ ꯒꯨꯅꯥꯍꯒꯥꯔ ꯀꯥꯡꯕꯨꯁꯤꯡ ꯗꯣꯖꯛꯀꯤ ꯑꯔꯣꯏ ꯑꯍꯥꯟꯕꯒꯤ ꯃꯈꯜ ꯇꯕꯀꯥ ꯖꯍꯟꯅꯝ ꯑꯁꯤꯗ ꯅꯍꯥꯛꯀꯤ ꯎꯝꯃꯠꯁꯤꯡ ꯂꯩꯒꯅꯦꯅ"꯫ ꯑꯗꯨ ꯍꯦꯛ ꯖꯤꯕ꯭ꯔꯥꯏꯜ ꯑꯂꯩꯍꯤ ꯁꯂꯥꯇꯨ ꯋꯁꯁꯂꯥꯝꯅ ꯍꯥꯏꯔꯝꯕꯗꯒꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯊꯣꯡ ꯂꯣꯟꯁꯤꯜꯂꯒ ꯁꯖꯗꯥ ꯇꯥꯔꯒ ꯀꯞꯄꯒ ꯗꯨꯋꯥ ꯇꯧꯔꯒ ꯂꯩꯈꯤꯕꯅꯦꯕ ꯎꯝꯃꯠꯀꯤꯗꯃꯛꯇ꯫ ꯃꯥꯒꯤ ꯍꯨꯖ꯭ꯔꯥ ꯀꯥꯗ ꯊꯣꯡ ꯂꯣꯟꯁꯤꯜꯂꯒ, "ꯑꯩꯒꯤ ꯎꯝꯃꯠꯁꯤ ꯒꯨꯅꯥꯍꯒꯥꯔꯁꯤꯡꯕꯨ ꯗꯣꯖꯛꯇ ꯂꯩꯒꯗꯕ, ꯖꯍꯟꯅꯝꯗ ꯂꯩꯒꯗꯕ" ꯍꯥꯏꯅ꯫ "ꯌꯥ ꯑꯜꯂꯥꯍ, ꯅꯪꯅ ꯑꯩꯒꯤ ꯎꯝꯃꯠꯀꯤ ꯒꯨꯅꯥꯍꯒꯥꯔꯁꯤꯡꯒꯤ ꯒꯨꯅꯥꯍ ꯀꯣꯛꯄꯤꯌꯣꯅ" ꯑꯜꯂꯥꯍꯒꯤ ꯔꯁꯨꯜꯅ ꯍꯨꯖ꯭ꯔꯥ ꯃꯅꯨꯡꯗ ꯀꯥꯗ ꯊꯣꯡ ꯂꯣꯟꯁꯤꯜꯂꯒ ꯑꯜꯂꯥꯍꯗ ꯗꯨꯋꯥ ꯇꯧꯔꯒ ꯂꯩꯈꯤꯕꯅꯦꯕ ꯎꯝꯃꯠꯁꯤꯡꯒꯤꯗꯃꯛꯇ ꯑꯜꯂꯥꯍꯒꯤ ꯅꯕꯤꯅ꯫ ꯊꯦꯡꯁꯨ ꯊꯦꯡꯅꯍꯧꯗ꯭ꯔꯕ ꯎꯝꯃꯠ, ꯊꯦꯡꯅꯗ꯭ꯔꯕ ꯎꯝꯃꯠ, ꯀꯌꯥꯃꯠ ꯐꯥꯎꯗ ꯂꯥꯛꯀꯗꯕ ꯎꯝꯃꯠ ꯃꯌꯥꯝꯁꯤꯒꯤ ꯈꯟꯕꯤꯔꯒ ꯑꯜꯂꯥꯍꯒꯤ ꯅꯕꯤꯅ ꯎꯝꯃꯠꯇꯤ ꯒꯨꯅꯥꯍꯒꯥꯔ ꯑꯩꯈꯣꯏ ꯈꯨꯗꯤꯡꯃꯛꯀꯤꯗꯃꯛꯇ ꯑꯜꯂꯥꯍꯒꯤ ꯔꯁꯨꯜꯅ ꯗꯨꯋꯥ ꯇꯧꯕꯤꯔꯝꯂꯤꯕꯅꯦꯕ꯫ ꯑꯗꯨꯒꯨꯝꯕ ꯅꯕꯤ ꯑꯗꯨꯒꯤ ꯃꯊꯛꯇ ꯗꯔꯨꯗ ꯁꯔꯤꯐ ꯊꯥꯅꯤꯡꯗ꯭ꯔꯤꯕꯅꯤ ꯑꯩꯈꯣꯏꯅ, ꯗꯔꯨꯗ ꯁꯂꯥꯝ ꯊꯥꯅꯤꯡꯗ꯭ꯔꯤꯕꯅꯤ ꯑꯩꯈꯣꯏꯅ, ꯑꯗꯨꯒꯨꯝꯕ ꯅꯕꯤ ꯑꯗꯨꯒꯤ ꯁꯨꯟꯅꯠꯇ ꯑꯃꯜ ꯇꯧꯅꯤꯡꯗ꯭ꯔꯤꯕꯅꯤ ꯑꯩꯈꯣꯏꯅ, ꯅꯕꯤꯒꯤ ꯁꯨꯟꯅꯠ ꯄꯨꯝꯅꯃꯛ ꯂꯣꯏꯅ ꯊꯥꯗꯣꯛꯂꯤꯕꯅꯤ ꯑꯩꯈꯣꯏꯅ꯫ ꯀꯣꯛꯇꯒꯤ ꯈꯣꯡ ꯐꯥꯎꯕ ꯍꯛꯆꯥꯡꯒꯤ ꯀꯌꯥꯠ ꯀꯌꯥꯠ ꯈꯨꯗꯤꯡꯃꯛꯇ ꯅꯕꯤꯒꯤ ꯁꯨꯟꯅꯠ ꯃꯈꯣꯏ ꯂꯣꯏꯅ ꯂꯧꯊꯣꯔꯛꯏꯃꯤ, ꯅꯕꯤꯒꯤ ꯁꯨꯟꯅꯠ ꯃꯈꯣꯏ ꯂꯣꯏꯅ ꯃꯔꯨ ꯀꯣꯛꯊꯣꯔꯛꯏꯃꯤ, ꯅꯕꯤꯒꯤ ꯁꯨꯟꯅꯠ ꯑꯃꯐꯥꯎꯗ ꯑꯃꯜ ꯇꯧꯅꯤꯡꯕ ꯅꯠꯇꯦ ꯑꯩꯈꯣꯏ ꯈꯨꯗꯤꯡꯃꯛꯅ꯫ ꯖꯍꯤꯝꯁꯨ ꯑꯜꯂꯥꯍ ꯇꯕꯥꯔꯛ, ꯖꯍꯤꯝ ꯍꯥꯏꯔꯤꯁꯤꯁꯨ ꯗꯣꯖꯛꯀꯤ ꯖꯍꯤꯝ ꯍꯥꯏꯔꯤꯕ ꯃꯐꯝꯁꯤꯁꯨ ꯀꯨꯔꯥꯟ ꯄꯥꯛꯇ ꯍꯥꯏꯔꯤꯕꯅꯤ, "ولا تسأل عن أصحاب الجحيم"꯫ ꯁꯀꯔꯁꯨ "وما أدراك ما سقر", ꯀꯨꯔꯥꯟꯗꯒꯤ ꯁꯥꯕꯤꯠꯅꯤ ꯗꯣꯖꯛꯀꯤ ꯃꯐꯝꯁꯤꯡ꯫ ꯂꯖꯥ ꯍꯥꯏꯔꯤꯁꯨ "كلا إنها لظى نزاعة للشوى", ꯀꯨꯔꯥꯟꯗꯒꯤ ꯁꯥꯕꯤꯠꯅꯤ꯫ ꯍꯨꯇꯃꯥꯁꯨ "وما أدراك ما الحطمة", ꯀꯨꯔꯥꯟꯗꯒꯤ ꯁꯥꯕꯤꯠꯅꯤ ꯗꯣꯖꯛꯀꯤ ꯁꯤꯁꯨ꯫ ꯍꯥꯋꯤꯌꯥ "فأمه هاوية وما أدراك ما هيه نار حامية", ꯍꯥꯋꯤꯌꯥꯁꯨ ꯗꯣꯖꯛꯀꯤ ꯃꯃꯤꯡꯅꯤ, ꯀꯨꯔꯥꯟꯗꯒꯤ ꯂꯣꯏꯅ ꯁꯥꯕꯤꯠ ꯉꯥꯛꯇꯅꯤ꯫ ꯁꯏꯔꯁꯨ "فريق في الجنة وفريق في السعير", ꯀꯨꯔꯥꯟ ꯄꯥꯛꯇ꯫ ꯀꯥꯡꯕꯨ ꯈꯔꯅ ꯖꯟꯅꯠꯇ ꯂꯩꯒꯅꯤ, ꯐꯔꯤꯀꯨꯜ ꯖꯟꯅ ꯋ ꯐꯔꯤꯀꯨꯝ ꯐꯤꯜ ꯖꯟꯅ, ꯋ ꯐꯔꯤꯀꯨꯝ ꯐꯤꯁ ꯁꯏꯔ꯫ ꯀꯥꯡꯕꯨ ꯑꯃꯅ, ꯒ꯭ꯔꯨꯞ ꯑꯃꯅ ꯗꯣꯖꯛꯇ ꯂꯩꯒꯅꯤ, ꯁꯏꯔ ꯍꯥꯏꯔꯤꯁꯤꯗ꯫ ꯖꯍꯟꯅꯝꯁꯨ ꯀꯨꯔꯥꯟ ꯄꯥꯛꯇꯒꯤ ꯂꯣꯏꯅ ꯁꯥꯕꯤꯠꯅꯤ꯫ ꯑꯜꯂꯥꯍ ꯇꯕꯥꯔꯛ ꯋ ꯇꯥꯂꯥꯅ ꯇꯝꯊꯤꯈ꯭ꯔꯕ ꯗꯣꯖꯛꯀꯤ ꯇꯕꯀꯥꯠ ꯇꯔꯦꯠ ꯑꯁꯦ, ꯗꯔꯖꯥ ꯇꯔꯦꯠ ꯑꯁꯦ, ꯑꯁꯤꯗꯒꯤ ꯑꯜꯂꯥꯍꯅ ꯑꯩꯈꯣꯏꯕꯨ ꯀꯟꯕꯤꯕ ꯑꯣꯏꯁꯅꯨ꯫ ꯑꯜꯂꯥꯍ ꯇꯕꯥꯔꯛ ꯋ ꯇꯥꯂꯥꯅ ꯗꯣꯖꯛꯀꯤ ꯃꯩꯆꯥꯛ ꯃꯩꯈꯨꯗꯒꯤ ꯑꯩꯈꯣꯏꯕꯨ ꯀꯟꯕꯤꯔꯦ ꯍꯥꯏꯔꯒ ꯃꯍꯥꯛꯅ ꯅꯨꯡꯁꯤꯔꯕ ꯃꯤꯑꯣꯏꯁꯤꯡꯗꯨꯅ ꯂꯩꯒꯗꯕ, ꯑꯜꯂꯥꯍꯅ ꯌꯥꯕꯤꯔꯕ ꯃꯤꯑꯣꯏꯁꯤꯡꯗꯨꯅ ꯂꯩꯒꯗꯕ ꯖꯟꯅꯠꯇꯨꯗ ꯑꯩꯈꯣꯏ ꯄꯨꯝꯅꯃꯛꯄꯨ ꯑꯜꯂꯥꯍ ꯇꯕꯥꯔꯛ ꯋ ꯇꯥꯂꯥꯅ ꯊꯝꯕꯤꯕ ꯑꯣꯏꯁꯅꯨ꯫ ꯋꯥꯈꯤꯔꯨ ꯗꯥꯋꯥꯅꯥ ꯑꯜꯍꯝꯗꯨꯂꯤꯜꯂꯥꯍꯤ ꯔꯕꯤꯜ ꯑꯥꯂꯃꯤꯟ꯫